ꯀꯝꯄꯦꯅꯤ ꯑꯍꯨꯝꯅ ꯏꯟꯗꯤꯌꯥꯒꯤ ꯅꯔꯁꯁꯤꯡꯗ ꯈꯨꯗꯣꯡꯆꯥꯕ ꯄꯤꯒꯗꯧꯔꯦ꯫ ꯇꯥꯏꯝꯁ ꯄ꯭ꯔꯣ ꯑꯃꯗꯤ ꯑꯥꯏꯐꯣꯟ ꯒ꯭ꯂꯣꯕꯦꯜꯒ ꯂꯣꯏꯅꯅ ꯖꯣꯕꯤ ꯖꯣꯇꯣꯒ ꯀꯣꯂꯥꯕꯣꯔꯦꯠ ꯇꯧꯗꯨꯅ ꯍꯧꯒꯠꯂꯛꯂꯤꯕ ꯅꯔꯁꯁꯤꯡ ꯌꯨꯅꯥꯏꯇꯦꯗ ꯀꯤꯡꯗꯝꯗ ꯊꯕꯛ ꯐꯪꯍꯟꯅꯕꯒꯤ ꯈꯨꯗꯣꯡꯆꯥꯕ ꯄꯤꯕꯗ ꯅꯠꯇꯅ, ꯅꯔꯁꯁꯤꯡꯅ ꯑꯞꯁ꯭ꯀꯤꯜ ꯇꯧꯅꯕꯒꯤ ꯈꯨꯗꯣꯡꯆꯥꯕ ꯄꯤꯕꯤꯗꯨꯅ ꯏꯟꯗꯤꯌꯥꯗ ꯅꯠꯇꯅ ꯃꯐꯝ ꯀꯌꯥꯃꯔꯨꯝꯗꯒꯤ ꯂꯥꯛꯄ ꯅꯔꯁꯁꯤꯡꯒꯤ ꯑꯆꯧꯕ ꯄ꯭ꯂꯦꯠꯐꯣꯔꯝ ꯄꯤꯕꯤꯗꯨꯅ ꯈꯨꯗꯣꯡꯆꯥꯕ ꯃꯌꯥꯝ ꯑꯃ ꯄꯤꯈ꯭ꯔꯦ꯫ ꯀꯝꯄꯦꯅꯤ ꯑꯍꯨꯝ ꯍꯥꯏꯕꯗꯤ ꯇꯥꯏꯝꯁ ꯄ꯭ꯔꯣ, ꯑꯥꯏꯐꯣꯟ ꯒ꯭ꯂꯣꯕꯦꯜ ꯑꯃꯗꯤ ꯖꯣꯕꯤ ꯖꯣꯇꯥꯒꯤ ꯀꯣ-ꯐꯥꯎꯟꯗꯔ ꯑꯃꯗꯤ ꯆꯤꯌꯔꯃꯦꯟꯁꯤꯡꯅ ꯐꯣꯡꯗꯣꯛꯈꯤꯕꯗ, ꯏꯟꯗꯤꯌꯥꯒꯤ ꯅꯔꯁꯁꯤꯡꯗ ꯐꯖꯔꯕ ꯄ꯭ꯂꯦꯠꯐꯣꯔꯝ ꯑꯁꯤꯕꯨ ꯄꯤꯕꯤꯗꯨꯅ ꯅꯔꯁꯁꯤꯡꯅ ꯆꯍꯤ ꯑꯃꯗ ꯂꯨꯄꯥ ꯂꯥꯈ 24 ꯇꯥꯟꯕ ꯉꯝꯕꯒꯤ ꯈꯨꯗꯣꯡꯆꯥꯕ ꯄꯤꯕꯗ ꯅꯠꯇꯅ, ꯏꯟꯗꯤꯌꯟ ꯅꯔꯁꯁꯤꯡꯕꯨ ꯌꯨꯅꯥꯏꯇꯦꯗ ꯀꯤꯡꯗꯝꯒꯤ ꯅꯦꯁꯅꯦꯜ ꯍꯦꯜꯊ ꯁꯔꯚꯦ ꯍꯣꯁꯄꯤꯇꯥꯜꯁꯤꯡꯗ ꯊꯕꯛ ꯂꯥꯏꯅ ꯐꯪꯍꯟꯅꯕꯒꯤ ꯈꯨꯗꯣꯡꯆꯥꯕ ꯑꯗꯨ ꯄꯤꯔꯤ ꯑꯃꯗꯤ ꯏꯝꯄ꯭ꯂꯣꯏꯃꯦꯟꯠ ꯑꯦꯛꯖꯥꯝꯒꯤꯗꯃꯛꯁꯨ ꯑꯦꯛꯁꯄꯔꯤꯌꯦꯟꯁ ꯂꯩꯔꯕ ꯄ꯭ꯔꯣꯐꯦꯁꯅꯦꯜꯁꯤꯡꯅ ꯀꯣꯔꯁ ꯀꯌꯥꯁꯨ ꯇꯥꯛꯄꯤ ꯇꯝꯕꯤꯕꯒꯤ ꯈꯨꯗꯣꯡꯆꯥꯕ ꯀꯌꯥꯁꯨ ꯄꯤꯕꯤꯈꯤ ꯍꯥꯏꯔꯤ꯫ ꯃꯅꯤꯄꯨꯔꯒꯤ ꯅꯨꯄꯤ ꯀ꯭ꯔꯤꯀꯦꯇꯔ ꯑꯍꯨꯝ ꯈꯜꯂꯛꯂꯦ꯫ BCCIꯒꯤ NCAꯅ ꯁꯤꯟꯗꯨꯅ ꯅꯥꯒꯥꯂꯦꯟꯒꯤ ꯗꯤꯃꯥꯄꯨꯔꯗ ꯆꯠꯂꯤꯕ ꯆꯍꯤ ꯑꯁꯤꯒꯤ ꯑꯦꯄ꯭ꯔꯤꯜ ꯇꯥꯡ 24ꯗꯒꯤ ꯃꯦꯒꯤ ꯇꯥꯡ 14 ꯐꯥꯎꯕ ꯄꯥꯡꯊꯣꯛꯀꯗꯧꯔꯤꯕ North East Senior Women's Camp 2023ꯗ ꯁꯔꯨꯛ ꯌꯥꯅꯕ All India Women's Selection Committee, BCCIꯅ ꯃꯅꯤꯄꯨꯔꯒꯤ ꯅꯨꯄꯤ ꯀ꯭ꯔꯤꯀꯦꯇꯔ ꯑꯍꯨꯝ ꯈꯜꯂꯛꯂꯦ ꯍꯥꯏꯅ ꯃꯅꯤꯄꯨꯔ ꯀ꯭ꯔꯤꯀꯦꯠ ꯑꯦꯁꯣꯁꯤꯌꯦꯁꯟꯒꯤ ꯑꯣꯅꯔꯔꯤ ꯁꯦꯀ꯭ꯔꯦꯇꯔꯤ ꯂꯩꯁꯥꯡꯊꯦꯝ ꯔꯣꯅꯦꯜ ꯁꯤꯡꯍꯅ ꯊꯥꯗꯣꯔꯛꯄ ꯆꯦꯔꯣꯜ ꯑꯃꯅ ꯐꯣꯡꯗꯣꯔꯛꯂꯦ꯫ ꯆꯦꯔꯣꯜ ꯑꯁꯤꯅ ꯃꯈꯥ ꯇꯥꯔꯗꯨꯅ ꯍꯥꯏꯔꯤꯕ ꯀꯦꯝꯞ ꯑꯁꯤꯗ ꯁꯔꯨꯛ ꯌꯥꯅꯕ ꯈꯜꯂꯛꯈ꯭ꯔꯕ ꯃꯅꯤꯄꯨꯔꯒꯤ ꯀ꯭ꯔꯤꯀꯦꯇꯔ ꯑꯍꯨꯝ ꯑꯗꯨꯗꯤ ꯊꯥꯎꯒꯤ ꯀꯩꯁꯥꯝ ꯀꯜꯄꯅꯥ ꯗꯦꯕꯤ, ꯕ꯭ꯔꯍ꯭ꯃꯆꯥꯔꯤꯃꯌꯨꯝ ꯁꯦꯇꯔꯅꯤ ꯗꯦꯕꯤ ꯑꯃꯗꯤ PTCCꯒꯤ ꯊꯧꯗꯥꯝ ꯃꯉꯥꯜ ꯁꯅꯥꯅꯤ꯫ ꯗ꯭ꯔꯒ ꯂꯂꯣꯟꯕꯗ ꯁꯤꯖꯤꯟꯅꯕ ꯀꯦꯟꯕꯣ ꯕꯥꯏꯛ 28 ꯐꯥꯒꯠꯈ꯭ꯔꯦ꯫ ꯉꯔꯥꯡ ꯀꯥꯝꯖꯣꯡ ꯗꯤꯁꯇ꯭ꯔꯤꯛ ꯄꯨꯂꯤꯁꯅ ꯃ꯭ꯌꯥꯟꯃꯥꯔꯗꯒꯤ ꯑꯥꯏꯟ ꯀꯥꯏꯅ ꯄꯨꯁꯤꯜꯂꯛꯈꯤꯕ ꯀꯦꯟꯕꯣ ꯕꯥꯏꯛ ꯑꯅꯤ ꯐꯥꯒꯠꯈ꯭ꯔꯦ꯫ ꯆꯨꯔꯥꯆꯥꯟꯄꯨꯔ ꯗꯤꯁꯇ꯭ꯔꯤꯛ ꯄꯨꯂꯤꯁꯅꯁꯨ ꯍꯧꯖꯤꯛ ꯐꯥꯎꯕꯗ ꯀꯦꯟꯕꯣ ꯕꯥꯏꯛ 26 ꯐꯥꯒꯠꯈ꯭ꯔꯦ ꯍꯥꯏꯅ ꯆꯤꯐ ꯃꯤꯅꯤꯁꯇꯔ N ꯕꯤꯔꯦꯟꯅ ꯃꯍꯥꯛꯀꯤ ꯁꯣꯁꯤꯌꯦꯜ ꯃꯤꯗꯤꯌꯥ ꯄꯣꯁꯇ ꯊꯥꯒꯠꯂꯛꯈꯤꯕ ꯋꯥꯔꯣꯜ ꯑꯃꯗ ꯍꯥꯏꯔꯦ꯫ ꯃꯈꯥ ꯇꯥꯅ ꯍꯥꯏꯔꯤꯕꯅ, ꯀꯥꯝꯖꯣꯡ ꯗꯤꯁꯇ꯭ꯔꯤꯛ ꯄꯨꯂꯤꯁꯅ ꯀꯦꯟꯕꯣ ꯕꯥꯏꯛ ꯑꯅꯤ ꯑꯗꯨ ꯉꯔꯥꯡ ꯀꯥꯝꯖꯣꯡ ꯇꯥꯎꯟꯗꯒꯤ ꯑꯃ ꯑꯃꯁꯨꯡ ꯑꯇꯣꯞꯄ ꯑꯃꯅ ꯀꯥꯁꯣꯝ ꯈꯨꯂꯦꯟꯗꯒꯤ ꯐꯥꯒꯠꯈꯤꯕꯅꯤ꯫ ꯍꯧꯖꯤꯛ ꯐꯥꯎꯕꯗ ꯆꯨꯔꯥꯆꯥꯟꯄꯨꯔ ꯗꯤꯁꯇ꯭ꯔꯤꯛ ꯄꯨꯂꯤꯁꯅ ꯃꯄꯨꯡ ꯑꯣꯏꯅ ꯗ꯭ꯔꯒ ꯂꯂꯣꯟꯕ ꯑꯃꯗꯤ ꯄꯣꯄꯤ ꯊꯥꯕꯗ ꯁꯤꯖꯤꯟꯅꯕ ꯃ꯭ꯌꯥꯟꯃꯥꯔꯗꯒꯤ ꯑꯥꯏꯟ ꯀꯥꯏꯅ ꯄꯨꯁꯤꯜꯂꯛꯈꯤꯕ ꯀꯦꯟꯕꯣ ꯕꯥꯏꯛ 26 ꯐꯥꯒꯠꯂꯒ ꯀꯁꯇꯝꯗ ꯈꯨꯠꯁꯤꯟꯅꯈ꯭ꯔꯦ꯫ ꯐꯥꯒꯠꯂꯕ ꯀꯦꯟꯕꯣ ꯕꯥꯏꯛꯁꯤꯡ ꯑꯗꯨ ꯂꯪꯊꯕꯥꯜ ꯂꯦꯞꯆꯤꯡꯅꯤꯡ ꯒꯣꯗꯥꯎꯟꯗ ꯂꯩꯔꯦ꯫ ꯐꯥꯒꯠꯂꯕ ꯀꯦꯟꯕꯣ ꯕꯥꯏꯛꯁꯤꯡ ꯑꯁꯤ ꯒꯥꯔꯤꯒꯤ ꯆꯦ ꯆꯥꯡ ꯑꯃꯠꯇ ꯌꯥꯎꯗꯦ, ꯃ꯭ꯌꯥꯟꯃꯥꯔꯗꯒꯤ ꯄꯨꯁꯤꯜꯂꯛꯈꯤꯕ ꯉꯥꯛꯇꯅꯤ ꯍꯥꯏꯔꯦ꯫ ꯃꯣꯔꯦ ꯇꯥꯎꯟꯗ ꯃ꯭ꯌꯥꯟꯃꯥꯔꯗꯒꯤ ꯄꯨꯁꯤꯜꯂꯛꯄ ꯀꯦꯟꯕꯣ ꯕꯥꯏꯛꯁꯤꯡ ꯊꯧꯕ ꯊꯤꯡꯈ꯭ꯔꯦ꯫ ꯃꯅꯤꯄꯨꯔꯒ ꯌꯨꯝꯊꯪꯅꯔꯤꯕ ꯃ꯭ꯌꯥꯟꯃꯥꯔ ꯂꯩꯕꯥꯛꯇꯒꯤ ꯑꯥꯏꯟꯅ ꯌꯥꯗꯕ, ꯔꯦꯖꯤꯁꯇ꯭ꯔꯦꯁꯟ ꯇꯧꯗꯕ, ꯆꯦ ꯆꯥꯡ ꯌꯥꯎꯗꯕ ꯀꯦꯟꯕꯣ ꯕꯥꯏꯛ ꯊꯧꯕ ꯉꯁꯤꯗꯒꯤ ꯕꯣꯔꯗꯔ ꯇꯥꯎꯟ ꯃꯣꯔꯦꯗ ꯑꯊꯤꯡꯕ ꯊꯝꯈ꯭ꯔꯦ꯫ ꯑꯊꯤꯡꯕ ꯑꯁꯤ ꯇꯦꯡꯅꯧꯄꯜꯒꯤ ꯗꯤꯁꯇ꯭ꯔꯤꯛ ꯃꯦꯖꯤꯁꯇ꯭ꯔꯦꯠꯀꯤ ꯍꯨꯀꯨꯝ ꯑꯃꯅ ꯉꯁꯤꯗꯒꯤ ꯑꯊꯤꯡꯕ ꯊꯝꯈꯤꯕꯒ ꯂꯣꯏꯅꯅ ꯃꯣꯔꯦ ꯄꯨꯂꯤꯁꯀꯤ ꯇꯤꯝ ꯑꯃꯅ ꯄꯕ꯭ꯂꯤꯁꯤꯇꯤ ꯆꯠꯇꯨꯅ ꯃ꯭ꯌꯥꯟꯃꯥꯔꯔꯣꯝꯗꯒꯤ ꯄꯨꯁꯤꯜꯂꯛꯄ ꯀꯦꯟꯕꯣ ꯕꯥꯏꯛꯁꯤꯡ ꯊꯧꯕꯗ ꯑꯊꯤꯡꯕ ꯊꯝꯈꯤꯕꯅꯤ꯫ ꯖꯧꯁꯤꯡꯅ ꯈꯨꯟꯗꯥꯕ ꯃꯐꯝꯁꯤꯡꯗ ꯄꯣꯄꯤ ꯄꯥꯝꯕꯤ ꯊꯥꯗꯅꯕ ꯋꯥꯔꯦꯞ ꯂꯧꯈ꯭ꯔꯦ꯫ ꯊꯥ ꯑꯁꯤꯒꯤ 16 ꯑꯃꯁꯨꯡ 17ꯇ ꯕꯦꯍꯤꯌꯥꯡꯗ ꯄꯥꯡꯊꯣꯛꯈꯤꯕ ꯖꯧ ꯇ꯭ꯔꯥꯏꯕꯁꯤꯡꯒꯤ ꯑꯄꯨꯟꯕ ꯕꯣꯗꯤ ꯑꯃ ꯑꯣꯏꯔꯤꯕ ꯌꯨꯅꯥꯏꯇꯦꯗ ꯖꯦꯅꯔꯦꯜ ꯍꯦꯗꯀ꯭ꯋꯥꯔꯇꯔꯁꯀꯤ 67ꯁꯨꯕ ꯑꯦꯅꯨꯋꯦꯜ ꯑꯦꯁꯦꯝꯕ꯭ꯂꯤꯅ ꯋꯥꯔ ꯑꯣꯟ ꯗ꯭ꯔꯒ ꯂꯥꯎꯊꯣꯛꯄꯒ ꯂꯣꯏꯅꯅ ꯖꯧꯁꯤꯡꯅ ꯈꯨꯟꯗꯥꯔꯤꯕ ꯃꯐꯝꯁꯤꯡꯗ ꯄꯣꯄꯤ ꯄꯥꯝꯕꯤ ꯊꯥꯗꯅꯕ ꯋꯥꯔꯦꯞ ꯂꯧꯈ꯭ꯔꯦ꯫ ꯄꯣꯄꯤ ꯊꯥꯔꯝꯕ ꯅꯦꯄꯥꯂꯤ ꯑꯃ ꯐꯥꯔꯦ꯫ ꯁꯦꯅꯥꯄꯇꯤ ꯗꯤꯁꯇ꯭ꯔꯤꯛ ꯑꯦꯗꯃꯤꯅꯤꯁꯇ꯭ꯔꯦꯁꯟ ꯑꯃꯗꯤ ꯗꯤꯁꯇ꯭ꯔꯤꯛ ꯄꯨꯂꯤꯁꯅ ꯗꯤꯁꯇ꯭ꯔꯤꯛ ꯑꯁꯤꯗꯒꯤ ꯄꯣꯄꯤ ꯃꯔꯨ ꯐꯪꯅ ꯃꯨꯊꯠꯅꯕ ꯄꯥꯏꯈꯠꯂꯛꯄ ꯊꯕꯛꯀꯤ ꯃꯅꯨꯡ ꯆꯟꯅ ꯗꯤꯁꯇ꯭ꯔꯤꯛ ꯑꯁꯤꯒꯤ ꯉꯥꯇꯟ ꯚꯤꯂꯦꯖꯀꯤ ꯑꯦꯔꯤꯌꯥꯗ ꯄꯣꯄꯤ ꯊꯥꯔꯝꯕ ꯅꯦꯄꯥꯂꯤ ꯐꯨꯔꯨꯞꯀꯤ ꯃꯤꯑꯣꯏ ꯑꯃ ꯐꯥꯔꯦ ꯍꯥꯏꯔꯦ꯫ ꯐꯥꯔꯕ ꯃꯤꯑꯣꯏ ꯑꯗꯨꯗꯤ ꯀꯥꯡꯄꯣꯛꯄꯤ ꯗꯤꯁꯇ꯭ꯔꯤꯛꯀꯤ ꯁꯥꯇꯣꯂꯥꯕꯥꯔꯤ ꯚꯤꯂꯦꯖꯇꯒꯤꯅꯤ꯫ ꯍꯧꯖꯤꯛꯅ ꯉꯥꯇꯟꯗ ꯂꯩꯕ ꯁꯟꯇꯣꯁ ꯀꯥꯃꯤ, ꯆꯍꯤ 30, ꯑꯄꯣꯛꯄ ꯔꯥꯖꯦꯟ ꯀꯥꯃꯤꯅꯤ꯫ ꯃꯍꯥꯛ ꯉꯥꯇꯟꯒꯤ ꯃꯍꯥꯛꯅ ꯄꯣꯄꯤ ꯊꯥꯔꯤꯕ ꯃꯐꯝ ꯑꯗꯨꯗꯒꯤ ꯁꯦꯅꯥꯄꯇꯤ ꯗꯤꯁꯇ꯭ꯔꯤꯛ ꯑꯦꯗꯃꯤꯅꯤꯁꯇ꯭ꯔꯦꯁꯟ ꯑꯃꯗꯤ ꯁꯦꯅꯥꯄꯇꯤ ꯄꯨꯂꯤꯁ ꯁ꯭ꯇꯦꯁꯟꯒꯤ ꯑꯄꯨꯟꯕ ꯇꯤꯝ ꯑꯃꯅ ꯐꯥꯒꯠꯄ ꯉꯝꯈꯤꯕꯅꯤ꯫ ꯃꯅꯤꯄꯨꯔꯗ ꯑꯍꯥꯟꯕ ꯑꯣꯏꯅ ꯚꯦꯂꯤꯗ ꯑꯣꯏꯗꯕ ILP card ꯄꯥꯏꯕ ꯃꯤꯑꯣꯏ ꯊꯝꯂꯝꯕ ꯌꯨꯝꯕꯨ ꯐꯥꯏꯟ ꯊꯤꯍꯟꯈ꯭ꯔꯦ꯫ ꯚꯦꯂꯤꯗ ꯑꯣꯏꯗꯕ ILP card ꯄꯥꯏꯕ ꯃꯤꯑꯣꯏ ꯑꯅꯤ ꯊꯝꯂꯝꯕ ꯌꯨꯝꯕꯨ ꯂꯨꯄꯥ 10,000ꯒꯤ ꯐꯥꯏꯟ ꯊꯤꯍꯟꯈ꯭ꯔꯦ꯫ ꯍꯤꯔꯝ ꯑꯁꯤꯒꯤ ꯃꯇꯥꯡꯗ ꯉꯔꯥꯡ ꯂꯤꯂꯣꯡ ꯄꯨꯂꯤꯁ ꯁ꯭ꯇꯦꯁꯟꯗ ꯊꯧꯕꯥꯜ SP ꯌꯣꯒꯦꯆꯟꯗ꯭ꯔ ꯍꯧꯕꯤꯖꯝ, ꯑꯦꯗꯤꯁꯅꯦꯜ SP LO ꯁꯪꯀꯔꯗꯦꯕ ꯑꯃꯁꯨꯡ OC N Tiken Meitei ꯌꯥꯎꯅ ꯄꯥꯡꯊꯣꯛꯈꯤꯕ ꯄꯥꯎꯒꯤ ꯃꯤꯐꯝ ꯑꯃꯗ ꯌꯣꯒꯦꯆꯟꯗ꯭ꯔꯅ ꯍꯥꯏ, ꯚꯦꯂꯤꯗ ꯑꯣꯏꯗꯕ ILP card ꯄꯥꯏꯕ ꯃꯤꯑꯣꯏ ꯑꯅꯤ ꯊꯝꯂꯝꯕ ꯐꯥꯏꯟ ꯊꯤꯍꯟꯈ꯭ꯔꯕ ꯌꯨꯝꯕꯨ ꯑꯗꯨꯗꯤ ꯊꯧꯕꯥꯜ ꯗꯤꯁꯇ꯭ꯔꯤꯛꯀꯤ ꯂꯤꯂꯣꯡ ꯄꯨꯂꯤꯁ ꯁ꯭ꯇꯦꯁꯟꯒꯤ ꯃꯅꯨꯡ ꯆꯟꯕ ꯂꯤꯂꯣꯡ ꯑꯥꯂꯤꯌꯥ ꯂꯝꯈꯥꯏ ꯃꯁꯖꯤꯗ ꯔꯣꯗꯇ ꯂꯩꯕꯤ ꯁꯥꯏꯗ ꯍꯥꯐꯖꯨꯔ ꯔꯍꯃꯟ, ꯆꯍꯤ 54, ꯑꯄꯣꯛꯄ ꯂꯩꯈꯤꯗ꯭ꯔꯕ ꯖꯂꯥꯎꯗꯤꯟꯅꯤ꯫ ꯃꯍꯥꯛꯅ ꯊꯝꯂꯝꯂꯤꯕ ꯃꯤꯑꯣꯏꯁꯤꯡ ꯑꯗꯨꯅ ꯕꯤꯍꯥꯔꯒꯤ ꯁꯔꯟ ꯗꯤꯁꯇ꯭ꯔꯤꯛꯀꯤ ꯊꯥꯅꯥꯕꯥꯅꯤꯌꯥꯄꯨꯔꯒꯤ ꯈꯥꯂꯤꯁꯄꯨꯔ ꯚꯤꯂꯦꯖꯇꯒꯤ ꯒꯣꯔꯥꯛ ꯔꯥꯏ, ꯆꯍꯤ 47, ꯑꯄꯣꯛꯄ ꯑꯃꯥꯕꯥꯁꯤ ꯔꯥꯏ ꯑꯃꯁꯨꯡ ꯁꯨꯒꯤꯌꯥ ꯗꯦꯕꯤ, ꯆꯍꯤ 45, ꯃꯄꯨꯔꯣꯏꯕ ꯒꯣꯔꯥꯛ ꯔꯥꯏꯅꯤ꯫ ꯑꯀꯣꯏꯖꯝ ꯅꯣꯡꯉꯥꯟꯕ ꯍꯥꯠꯄꯒꯤ ꯀꯦꯁꯇ ꯖꯦꯜꯗ ꯊꯝꯂꯛꯂꯤꯕꯤ ꯁꯣꯅꯤꯌꯥꯒꯤ ꯕꯦꯜ ꯄ꯭ꯔꯦꯌꯔ ꯀꯣꯔꯠꯅ ꯔꯤꯖꯦꯛ ꯇꯧꯈ꯭ꯔꯦ꯫ ꯀꯣꯔꯠꯅ ꯍꯥꯏ, ꯑꯦꯀ꯭ꯌꯨꯁ ꯁꯣꯅꯤꯌꯥꯒꯤ ꯀꯁꯇꯗꯤꯌꯦꯜ ꯏꯟꯇꯔꯣꯒꯦꯁꯟ ꯃꯊꯧ ꯇꯥꯔꯛꯈꯤꯒꯅꯤ꯫ ꯀ꯭ꯋꯥꯀꯩꯊꯦꯜ ꯑꯋꯥꯡ ꯀꯣꯟꯖꯦꯡ ꯂꯩꯀꯥꯏꯗꯒꯤ ꯑꯀꯣꯏꯖꯝ ꯅꯣꯡꯉꯥꯟꯕ ꯑꯦꯂꯥꯏꯁ ꯑꯒꯦꯡ, ꯆꯍꯤ 40, ꯑꯄꯣꯛꯄ ꯂꯩꯈꯤꯗ꯭ꯔꯕ AK ꯂꯥꯟꯉꯝꯕꯨ ꯃꯤꯍꯥꯠ ꯊꯤꯅ ꯍꯥꯠꯂꯒ ꯍꯨꯟꯗꯣꯛꯂꯝꯕꯗꯒꯤ ꯃꯃꯥꯡ ꯊꯥꯒꯤ 12ꯒꯤ ꯅꯨꯡꯊꯤꯜꯗ ꯀꯥꯡꯄꯣꯛꯄꯤ PSꯅ ꯁꯨ ꯃꯣꯇꯣ ꯀꯦꯁ ꯑꯃ ꯂꯧꯈꯠꯂꯒ ꯆꯠꯊꯔꯛꯄ ꯏꯟꯚꯦꯁꯇꯤꯒꯦꯁꯟꯗ ꯐꯥꯗꯨꯅ ꯖꯦꯜꯗ ꯊꯝꯂꯛꯂꯤꯕ ꯃꯤꯑꯣꯏ ꯑꯅꯤꯒꯤ ꯃꯅꯨꯡꯗ ꯑꯃ ꯑꯣꯏꯔꯤꯕꯤ ꯀ꯭ꯋꯥꯀꯩꯊꯦꯜ ꯊꯣꯛꯆꯣꯝ ꯂꯩꯀꯥꯏꯗꯒꯤ ꯊꯣꯛꯆꯣꯝ ꯁꯣꯅꯤꯌꯥ, ꯆꯍꯤ 40, ꯑꯄꯣꯛꯄ TH ꯁꯥꯟꯇꯤꯀꯨꯃꯥꯔꯅ ꯃꯍꯥꯛꯄꯨ ꯀꯦꯁ ꯑꯁꯤꯗꯒꯤ ꯕꯦꯜ ꯄꯤꯕꯤꯅꯕ ꯇꯧꯔꯛꯈꯤꯕ ꯄ꯭ꯔꯦꯌꯔ ꯀꯣꯔꯠꯅ ꯔꯤꯖꯦꯛ ꯇꯧꯈꯤꯕꯒ ꯂꯣꯏꯅꯅ ꯀꯦꯁ ꯑꯁꯤꯒꯤ ꯑꯆꯨꯝꯕ ꯄꯨꯊꯣꯔꯛꯄꯗ ꯑꯦꯀ꯭ꯌꯨꯁ ꯁꯣꯅꯤꯌꯥꯒꯤ ꯀꯁꯇꯗꯤꯌꯦꯜ ꯏꯟꯇꯔꯣꯒꯦꯁꯟ ꯃꯊꯧ ꯇꯥꯔꯛꯄ ꯌꯥꯏ ꯍꯥꯏꯕ ꯋꯥꯐꯝ ꯐꯣꯡꯗꯣꯔꯛꯈ꯭ꯔꯦ꯫ ꯃꯐꯧ ꯗꯥꯝ ꯑꯃꯗꯤ LLIꯅ ꯏꯁꯤꯡꯒꯤ ꯑꯋꯥꯕ ꯀꯣꯛꯍꯟꯕ ꯉꯝꯒꯅꯤ꯫ ꯃꯅꯤꯄꯨꯔꯗ ꯆꯍꯤ 3 ꯍꯦꯟꯅ ꯅꯣꯡ ꯇꯥꯗ꯭ꯔꯒꯁꯨ ꯍꯧꯖꯤꯛ ꯂꯩꯔꯤꯕ ꯊꯧꯕꯥꯜ ꯃꯜꯇꯤꯄꯔꯄꯁ ꯄ꯭ꯔꯣꯖꯦꯛ, ꯊꯧꯕꯥꯜ ꯗꯥꯝ ꯅꯠꯇ꯭ꯔꯒ ꯃꯐꯧ ꯗꯥꯝꯒꯤ ꯏꯁꯤꯡ ꯑꯁꯤ ꯆꯤꯡꯈꯩ ꯆꯤꯡ ꯔꯤꯖꯥꯕꯇ ꯆꯍꯤ 3 ꯍꯦꯟꯅ ꯄꯤꯔꯕꯁꯨ ꯀꯪꯕ ꯅꯥꯏꯔꯣꯏꯗꯕ ꯐꯤꯕꯝꯒꯤ ꯏꯁꯤꯡꯒꯤ ꯂꯦꯚꯦꯜꯗ ꯂꯩꯔꯤ ꯑꯃꯗꯤ ꯂꯣꯛꯇꯥꯛ ꯂꯤꯐ ꯏꯔꯤꯒꯦꯁꯟ, LLIꯅ ꯃꯥꯂꯣꯝ ꯐꯥꯎꯕ ꯄꯤꯔꯛꯂꯤꯕ ꯏꯁꯤꯡꯅ ꯏꯝꯐꯥꯜ ꯑꯃꯁꯨꯡ ꯒ꯭ꯔꯦꯇꯔ ꯏꯝꯐꯥꯜ ꯑꯦꯔꯤꯌꯥꯗ ꯏꯁꯤꯡꯒꯤ ꯑꯋꯥꯕ ꯀꯣꯛꯍꯟꯕꯗ ꯆꯥꯎꯅ ꯃꯇꯦꯡ ꯑꯣꯏꯒꯅꯤ ꯍꯥꯏꯅ ꯋꯥꯇꯔ ꯔꯤꯁꯣꯔꯁꯦꯁꯇꯒꯤ ꯐꯪꯕ ꯄꯥꯎ ꯑꯃꯅ ꯍꯥꯏꯔꯦ꯫